kan tumammaneꯕꯀꯣ ꯃꯤꯠꯅꯥꯗꯤ ꯏꯄꯣꯝ ꯄꯣꯝꯃꯤ ꯌꯦꯡꯉꯣ ꯑꯁ ꯌꯥꯗ꯭ꯔꯦ ꯏꯃꯥꯟꯅꯕꯤ ꯑꯃꯅ ꯐꯣꯟ ꯇꯧꯔꯛꯄꯗꯀꯣ ꯑꯗꯨꯗ ꯃꯤꯀꯞ ꯊꯣꯛꯂꯛꯄꯅꯦꯕ ꯑꯗꯨꯗ ꯃꯥꯅ ꯌꯥꯝ ꯅꯨꯡꯉꯥꯏꯇꯗꯅ ꯋꯥꯔꯤ ꯑꯃ ꯂꯤꯔꯦ ꯑꯩꯅꯁꯨ ꯊꯥꯖꯔꯨꯗꯕ ꯍꯥꯏꯇꯥꯔꯦ ꯑꯗꯨꯃꯥꯏꯅ ꯇꯧꯅꯤ ꯍꯥꯏꯕꯗꯣ ꯃꯥꯒ ꯆꯍꯤ 4 ꯅꯨꯡꯁꯤꯅꯔꯝꯕ ꯅꯨꯄꯥ ꯌꯥꯝ ꯀꯟꯅ ꯅꯨꯡꯁꯤꯅꯔꯝꯕ ꯅꯨꯄꯥ ꯑꯃ ꯕ꯭ꯔꯦꯛꯑꯞ ꯑꯣꯏꯒꯔꯦ ꯍꯥꯏꯕꯀꯣ ꯑꯩꯈꯣꯏꯒꯤ ꯐꯦꯁꯕꯨꯛꯀꯨꯝꯕ ꯏꯟꯁꯇꯥꯒ꯭ꯔꯥꯝꯒꯨꯝꯕꯗꯒ ꯁ꯭ꯇꯣꯔꯤꯒꯨꯝꯕ ꯔꯤꯜꯒꯨꯝꯕ ꯚꯤꯗꯤꯑꯣ ꯃꯇꯦꯛ ꯃꯇꯦꯛ ꯊꯥꯒꯠꯄ ꯂꯩꯗꯥꯏꯅꯦ ꯑꯗꯨꯗ ꯅꯤꯡꯒꯤ ꯖꯒꯣꯏ ꯍꯥꯏꯒꯗ꯭ꯔꯥ ꯊꯨꯟꯒꯤ ꯖꯒꯣꯏ ꯍꯥꯏꯒꯗ꯭ꯔꯥ ꯐꯖꯅ ꯅꯣꯟꯊꯔꯒ ꯐꯖ ꯈꯞꯄꯤꯗꯣ ꯑꯗꯨꯒꯨꯝꯕ ꯚꯤꯗꯤꯑꯣꯗꯣ ꯌꯥꯝ ꯇꯧꯅꯔꯦꯗꯅ ꯑꯩꯈꯣꯏ ꯀꯪꯂꯩ ꯆꯅꯨꯔꯥꯁꯤꯡꯗꯁꯨ ꯑꯗꯨꯗꯣ ꯍꯩꯕ꯭ꯔꯥ ꯍꯥꯏꯅ ꯍꯪꯉꯛꯄꯖꯥꯠꯅꯦ ꯚꯤꯗꯤꯑꯣ ꯀꯣꯜꯗꯨꯗ ꯇꯧꯕꯗꯨꯗ ꯍꯩꯇ꯭ꯔꯕꯖꯥꯠꯅꯦ ꯐꯣꯝ ꯇꯥꯗ꯭ꯔꯕꯖꯥꯠꯅꯦꯕꯀꯣ ꯑꯗꯨꯒꯤꯗꯃꯛꯇ ꯑꯗꯨ ꯍꯩꯇ꯭ꯔꯕꯅꯤꯅ ꯍꯥꯏꯅ ꯋꯥꯍꯧꯗꯣ ꯑꯗꯨꯗꯩ ꯍꯧꯗꯣꯔꯛꯑꯒ ꯀꯥꯏꯅꯒꯔꯦꯌꯦ ꯃꯕꯥꯅꯤꯁꯦ ꯑꯗꯣ ꯌꯥꯝ ꯅꯨꯡꯉꯥꯏꯇꯦ ꯏꯃꯥꯟꯅꯕꯤꯗꯣ ꯈꯜꯂꯨꯔꯒ ꯑꯗꯨꯒ ꯅꯨꯄꯥꯒꯤ ꯃꯥꯏꯀꯩꯗꯨꯗ ꯌꯦꯡꯉꯀꯣ ꯃꯥꯏ ꯅꯨꯄꯥꯗꯨꯅ ꯈꯜꯂꯤꯗꯣ ꯑꯩꯁꯨ ꯆꯃꯝꯅꯩ ꯍꯥꯏꯗꯤ ꯑꯗꯨꯗꯣ ꯇꯧꯍꯜꯂꯒ ꯃꯥꯏ ꯅꯨꯄꯤꯗꯣ ꯖꯒꯣꯏ ꯌꯥꯝ ꯍꯩ ꯍꯥꯏꯅ ꯎꯠꯅꯤꯡꯉꯤꯔꯥ ꯅꯠꯇ꯭ꯔꯒꯅ ꯍꯥꯏꯗꯁꯨ ꯃꯈꯥ ꯇꯥꯗꯁꯨ ꯈꯪꯉꯝꯃꯅꯤ ꯁꯣꯁꯤꯌꯦꯜ ꯃꯦꯗꯤꯌꯥ ꯊꯣꯛꯂꯛꯄꯗꯒꯤ ꯃꯅꯨꯡꯒꯤ ꯇꯦꯂꯦꯟꯈꯩꯗꯨ ꯃꯄꯥꯟꯗ ꯂꯣꯏ ꯄꯨꯊꯣꯛꯅꯔꯛꯑꯦꯗꯅꯀꯣ ꯍꯥꯏꯗꯤ ꯂꯥꯏꯛ ꯁꯤꯌꯔꯒꯨꯝꯕ ꯍꯥꯏꯗꯤ ꯀꯃꯦꯟꯒꯨꯝꯕ ꯚꯥꯏꯔꯦꯜ ꯆꯠꯅꯕꯒꯤꯗꯃꯛꯇ ꯀꯨꯏꯔ ꯃꯇꯨꯡꯗ ꯕ꯭ꯂꯣꯛ ꯇꯧꯔꯛꯄꯅꯦ ꯏꯍꯩꯗꯤ ꯍꯩꯅꯗꯦ ꯏꯁꯥꯁꯦ ꯀꯦꯃꯦꯔꯥ ꯃꯃꯥꯡꯗ ꯁꯨꯃꯥꯏꯅ ꯇꯧꯔ ꯉꯥꯡꯕꯗ